ꯃꯌꯥꯝ, ꯉꯁꯤꯁꯦ ꯏꯃꯧ ꯅꯨꯄꯤꯅ ꯁꯨꯇꯤꯅꯦꯗꯅꯀꯣ, ꯉꯥꯀꯤꯖꯧ ꯑꯃ ꯇꯧꯔꯒ ꯁꯦꯕꯣꯠꯀ ꯌꯦꯟꯗꯦꯝ ꯑꯀꯪꯕꯒ ꯑꯃꯒ ꯏꯔꯣꯟꯖꯗꯅ ꯇꯧꯖꯔꯤ꯫ ꯑꯗꯨꯕꯨ ꯑꯩꯈꯣꯏꯁꯦ ꯍꯧꯖꯤꯛꯁꯦ ꯒ꯭ꯌꯥꯁꯁꯦ ꯂꯣꯏꯊꯣꯛꯈ꯭ꯔꯦ꯫ ꯑꯗꯨꯅ ꯁꯤꯗ ꯑꯃꯨꯛ ꯁꯪꯖꯟꯗꯅ ꯑꯃꯨꯛ ꯀꯩꯅꯣ ꯇꯧ ꯂꯩꯔꯦ꯫ ꯑꯗꯨꯅ ꯃꯌꯥꯝ ꯈꯪꯗꯦ, ꯕꯣꯔꯥ ꯍꯧꯒꯦꯅ ꯇꯧꯕꯁꯨ ꯑꯩꯈꯣꯏ ꯉꯥꯏꯉꯝ ꯁꯤꯡꯉꯝꯃꯔꯣꯏꯅ ꯁꯨꯃꯥꯏꯅ ꯇꯧ ꯂꯩꯔꯦ꯫ ꯁꯨꯃꯥꯏꯅ ꯑꯗꯣ ꯉꯥꯏꯉꯝꯗꯦ ꯍꯥꯏꯕ ꯑꯗꯨꯅꯤ꯫ ꯑꯗꯣ ꯒ꯭ꯌꯥꯁꯄꯨꯗꯤ ꯂꯥꯛꯑꯅꯤ꯫ ꯁꯤꯗꯗꯤ ꯒ꯭ꯌꯥꯁ ꯑꯦꯛꯁꯇ꯭ꯔꯥ ꯊꯝꯕꯩ ꯗꯔꯀꯥꯔꯁꯨ ꯑꯣꯏꯗꯕꯅꯤꯅ ꯃꯣꯏ ꯀꯅꯦꯛꯁꯟꯕꯨꯗꯤ ꯇꯧꯔꯛꯑꯅꯤ꯫ ꯑꯗꯣ ꯑꯩꯈꯣꯏ ꯆꯥꯕ ꯊꯦꯡꯉꯅꯤꯗꯅ ꯁꯨꯃꯥꯏꯅ ꯇꯧꯔꯦ꯫ ꯃꯌꯥꯝ, ꯉꯁꯤꯁꯨ ꯏꯃꯧ ꯅꯨꯄꯤꯅ ꯉꯁꯤ ꯅꯥꯏꯠ ꯗ꯭ꯌꯨꯇꯤꯕꯨꯗꯤ ꯅꯥꯏꯠ ꯗ꯭ꯌꯨꯇꯤꯅꯤ, ꯑꯗꯨ ꯑꯣꯏꯔꯒꯁꯨ ꯀꯩꯅꯣꯅꯦ, ꯍꯧꯖꯤꯛꯇꯤ ꯗꯦ ꯃꯇꯝꯁꯤꯗꯤ ꯈꯔ ꯂꯩꯔꯤꯗꯅꯀꯣ, ꯃꯥꯒꯤ ꯑꯌꯨꯛꯁꯤ ꯏꯕꯥꯅꯤ, ꯃꯥꯅ ꯁꯨꯃꯥꯏꯅ ꯂꯩꯀꯥꯟꯁꯤꯗ ꯏꯕꯥꯅꯤ ꯑꯃꯨꯛꯃꯨꯛ ꯄꯨꯜꯂꯒ ꯋꯥ ꯇꯥꯅꯕ ꯑꯣꯏꯅ ꯆꯥꯛꯁꯦ, ꯀꯩꯅꯣꯅꯦ, ꯁꯦꯕꯣꯠꯅꯦ, ꯌꯦꯟꯗꯦꯝꯅꯦ꯫ ꯑꯁꯦꯡꯕꯩꯗꯤꯀꯣ, ꯑꯗꯩ ꯀꯩ ꯀꯩꯅꯣ ꯍꯥꯏꯔꯣ? ꯄ꯭ꯂꯥꯟ ꯅꯠꯇꯦꯕ꯫ ꯁꯦꯕꯣꯠꯀ ꯌꯦꯟꯗꯦꯝ ꯑꯩꯈꯣꯏꯁꯦ ꯀꯩꯒꯤꯅꯣ? ꯄ꯭ꯂꯥꯟ ꯅꯠꯇꯦꯕ ꯃꯨꯛꯕꯥꯡꯁꯦ꯫ ꯄ꯭ꯂꯥꯟ ꯅꯠꯇꯦ꯫ ꯑꯩꯅ ꯁꯦꯕꯣꯠ ꯏꯔꯣꯟꯕꯁꯤꯗꯀꯣ, ꯑꯗꯩ ꯉꯥꯀꯤꯖꯧ ꯃꯥꯟꯕꯤꯁꯨ ꯀꯣꯜ ꯁ꯭ꯇꯣꯔꯗꯩ ꯐꯪꯉꯦ, ꯉꯥꯀꯤꯖꯧ꯫ ꯕꯪꯒ꯭ꯂꯥꯗꯦꯁꯤꯒꯤ꯫ ꯑꯗꯨꯅ ꯉꯁꯤꯗꯤ ꯃꯨꯛꯕꯥꯡ ꯚꯤꯗꯤꯑꯣ ꯃꯆꯥ ꯑꯃ ꯅꯝꯍꯧꯔꯁꯤꯅ ꯇꯧꯔꯒ꯫ ꯃꯨꯛꯕꯥꯡꯕꯨꯗꯤ ꯅꯠꯇꯦꯗ, ꯃꯨꯛꯕꯥꯡ ꯍꯥꯏꯁꯤꯗꯤ ꯃꯌꯥꯝ ꯃꯌꯥꯝ ꯆꯥꯕꯗꯨꯕꯨ ꯃꯨꯛꯕꯥꯡ ꯀꯧꯕꯅꯦ꯫ ꯑꯩꯈꯣꯏꯒꯤꯗꯤ ꯑꯗꯨ ꯅꯠꯇꯦ꯫ ꯏꯅꯦ ꯏꯃꯧꯀꯣ, ꯉꯁꯥꯏꯒꯤ ꯄꯨꯟꯅ ꯍꯦꯛ ꯇꯥꯟꯖꯥꯗꯣ ꯅꯨꯡꯇꯤꯒꯤ ꯄꯨꯟꯕ ꯐꯪꯗꯦ ꯍꯥꯏꯕ꯫ ꯃꯥꯅ ꯁꯨꯃꯥꯏꯅ ꯂꯩꯕ ꯀꯥꯟꯗ ꯍꯦꯛ ꯑꯣꯐ ꯑꯣꯏ, ꯀꯩꯅꯣ ꯇꯧꯕꯗꯣ꯫ ꯑꯗꯨꯒꯤꯅꯤꯗ꯫ ꯀꯩꯅꯣ ꯇꯧꯔꯦ꯫ ꯑꯗꯨꯒ ꯋꯥꯔꯤꯗꯨꯁꯨ, ꯏꯔꯣꯟꯕ ꯐꯨꯠꯄ ꯂꯣꯏꯔꯦ, ꯑꯗꯨꯗꯨꯒ ꯆꯥꯛꯁꯨ ꯀꯥꯝꯕ ꯂꯣꯏꯔꯦ, ꯑꯗꯨꯒ ꯉꯥꯀꯤꯖꯧꯁꯦ ꯇꯥꯎꯕ ꯍꯧꯒꯠꯂꯛꯄꯗ ꯒ꯭ꯌꯥꯁ ꯂꯣꯏꯊꯣꯛꯈ꯭ꯔꯦ꯫ ꯑꯗꯨꯒ ꯃꯩ ꯑꯃꯨꯛ ꯊꯥꯒꯠꯂꯒ ꯏꯂꯦꯛꯇ꯭ꯔꯤꯛꯇ ꯑꯃꯨꯛ ꯇꯧꯔꯦ꯫ ꯕꯣꯔꯥꯒ ꯁꯦꯝꯕꯅꯦꯕ, ꯕꯣꯔꯥꯁꯨ ꯇꯥꯎꯒꯦꯅ ꯀꯣꯕꯤ ꯊꯝꯆꯦꯠ ꯇꯧꯔꯒ, ꯑꯗꯨ ꯕꯣꯔꯥ ꯇꯥꯎꯗ꯭ꯔꯦ, ꯌꯦꯔꯨꯝ ꯑꯣꯏꯅ ꯍꯧꯔꯦ꯫ ꯑꯩꯈꯣꯏ ꯀꯩꯅꯣ ꯇꯧꯗꯦꯕ꯫ ꯑꯗꯨꯅꯤꯗ, ꯁꯝꯕꯨꯗꯤ ꯁꯝꯃꯛꯑꯅꯤ ꯒ꯭ꯌꯥꯁꯄꯨꯗꯤ꯫ ꯑꯗꯨꯒ ꯁꯤꯡꯖꯨ ꯑꯃ, ꯑꯩꯒꯤ ꯁꯤꯡꯖꯨ ꯑꯃ ꯇꯧꯔꯒꯦ꯫ ꯇꯣꯠꯈꯥꯏꯔꯛꯑꯒꯦ꯫ ꯃꯌꯥꯝ, ꯑꯩꯈꯣꯏ ꯑꯗꯨꯝ ꯆꯥꯕ ꯌꯥꯝ ꯀꯟꯅ ꯁꯣ ꯇꯧꯕꯗꯤ ꯅꯠꯆꯗꯦꯀꯣ꯫ ꯁꯤꯒꯤꯁꯦ ꯑꯩꯈꯣꯏ ꯏꯅꯦ ꯏꯃꯧ ꯑꯩꯈꯣꯏꯒꯤ ꯌꯨꯝ ꯑꯃ ꯂꯩꯇꯥꯔꯒꯗꯤ ꯍꯥꯏꯐꯦꯠ ꯏꯃꯨꯡ ꯃꯅꯨꯡꯁꯦ ꯀꯔꯤꯒꯨꯝꯕꯤ ꯑꯃꯗ ꯑꯗꯨꯝ ꯄꯨꯜꯂꯒ ꯋꯥ ꯇꯥꯟꯅꯕ ꯈꯣꯠꯅꯕ ꯍꯥꯏꯕ ꯑꯃꯒꯤ ꯅꯤꯌꯣꯝꯗꯤ ꯂꯩꯇꯕꯀꯣ꯫ ꯑꯗꯨꯅ ꯉꯁꯥꯏꯒꯤ ꯑꯩꯈꯣꯏ ꯇꯣꯏꯅ ꯄꯨꯟꯕ, ꯅꯨꯡꯇꯤꯒꯤ ꯄꯨꯟꯕ ꯐꯪꯗꯕꯅꯤꯅꯕꯀꯣ꯫ ꯁꯨꯃꯥꯏꯅ ꯑꯃꯨꯛꯃꯨꯛ ꯀꯩꯅꯣ ꯇꯧꯕꯁꯦ ꯁꯤꯗ ꯃꯥꯒꯤ ꯁꯨꯇꯤꯗꯤ ꯅꯠꯇꯦ, ꯑꯗꯨ ꯑꯣꯏꯁꯨ ꯍꯣꯔꯦꯟ ꯅꯥꯏꯠ ꯆꯠꯇꯣꯏꯅꯤ꯫ ꯑꯗꯩꯗ ꯁꯨꯃꯥꯏꯅ ꯑꯃꯨꯛꯃꯨꯛꯀꯣ, ꯏꯕꯥꯅꯤꯁꯦ ꯄꯨꯟ ꯄꯨꯟꯅ ꯆꯥꯃꯤꯟꯅꯔꯤꯕ꯫ ꯑꯗꯨꯅꯤꯗ꯫ ꯑꯗ ꯋꯥ ꯇꯥꯊꯣꯛ ꯇꯥꯁꯤꯟ ꯇꯧꯅꯕ ꯍꯥꯏꯗꯨꯅꯤ꯫ ꯁꯤꯡꯖꯨꯁꯦ ꯃꯌꯥꯟ ꯃꯌꯥꯟ꯫ ꯃꯤꯃꯤꯅꯦ, ꯕꯨꯖꯤꯌꯥꯅꯦ, ꯊꯣꯏꯗꯤꯡꯅꯦ, ꯕꯦꯁꯣꯟꯅꯦ, ꯉꯥꯔꯤꯒ ꯑꯝꯇ ꯌꯥꯎꯗꯦ ꯉꯁꯤꯗꯤ꯫ ꯃꯥꯒꯤ ꯁꯤꯡꯖꯨ ꯌꯥꯎꯔꯗꯤ ꯌꯥꯔꯦ꯫ ꯌꯥꯔꯦ꯫ ꯍꯧꯔꯣ ꯑꯃ꯫ ꯑꯣꯝꯂꯦꯠ ꯑꯃ ꯂꯩꯔꯦ ꯀꯣ, ꯑꯗꯒꯤꯗꯤ ꯁꯤ ꯀꯩꯅꯣꯁꯦ, ꯉꯥꯀꯤꯖꯧ, ꯉꯥꯀꯤꯖꯧ ꯍꯥꯏꯇꯥꯔꯦꯅꯦ꯫ ꯊꯣꯡꯕꯗꯤ ꯍꯥꯎꯇꯦ, ꯇꯥꯎꯔꯒꯅ ꯍꯥꯎꯋꯦ꯫ ꯈꯤꯇꯪ ꯁꯨꯃꯥꯏꯅ ꯈꯤꯇꯪ ꯑꯣꯏꯁꯟꯅ ꯇꯥꯎꯔꯒꯗꯤ ꯌꯥꯏ꯫ ꯑꯗꯣ ꯑꯗꯨꯝ ꯑꯇꯣꯞꯄ ꯑꯩꯈꯣꯏꯒꯤ ꯃꯅꯤꯄꯨꯔꯒꯤ ꯉꯥ ꯃꯥꯟꯗꯕꯁꯤꯡꯁꯤꯗꯤ, ꯉꯥ ꯃꯥꯜꯂꯤ ꯃꯥꯜꯂꯤ ꯇꯧꯕꯁꯤꯡꯁꯤꯗꯤꯕꯀꯣ꯫ ꯑꯗꯣ ꯇꯣ, ꯁꯤꯅꯤ ꯃꯥꯅ ꯀꯣꯠꯇꯣꯏꯁꯦ꯫ ꯁꯤ ꯀꯣꯕꯤ ꯃꯅꯥꯁꯦ, ꯃꯅꯥꯁꯦ ꯌꯥꯝ ꯄꯥꯔꯒ ꯀꯣꯠꯄ ꯌꯥꯝ ꯍꯥꯎꯒꯗꯕ ꯑꯣꯏꯕꯗꯣ, ꯑꯗꯨꯗꯨꯒꯤ ꯁꯤꯁꯦ ꯀꯣꯠꯊꯔꯒꯦ ꯇꯧꯕꯅꯤ꯫ ꯎꯗ꯭ꯔꯦꯅ ꯑꯣꯜꯍꯜꯂꯤꯅꯦ꯫ ꯌꯦꯟꯗꯦꯝꯒ ꯀꯩ ꯀꯩꯅꯣ? ꯁꯦꯕꯣꯠꯀ ꯀꯩ ꯀꯩꯅꯣ? ꯁꯦꯕꯣꯠꯀ ꯑꯂꯨ ꯇꯪꯈꯥꯏ ꯑꯃꯇꯪ ꯍꯥꯞꯄꯦ꯫ ꯑꯂꯨꯒ ꯌꯦꯟꯗꯦꯝꯒ, ꯌꯦꯟꯗꯦꯝ ꯑꯀꯪꯕ꯫ ꯑꯩ ꯍꯧꯔꯒꯦ, ꯃꯥ ꯁꯤꯡꯖꯨ ꯇꯣꯠꯂꯤꯉꯩꯁꯤꯗ꯫ ꯁꯤꯅꯤꯗ, ꯆꯥꯛ ꯑꯣꯏꯒꯦꯔꯥ, ꯆꯥ ꯑꯣꯏꯒꯦꯔꯥ, ꯏꯃꯨꯡꯁꯦ ꯄꯨꯂꯞ ꯄꯨꯂꯞ ꯑꯃꯨꯛꯃꯨꯛ ꯄꯨꯟꯕꯗꯤ ꯐꯩꯌꯦꯕꯀꯣ꯫ ꯑꯗꯣ ꯁꯨꯃꯥꯏꯅ ꯏꯕꯥꯅꯤ ꯁꯨꯃꯥꯏꯅ ꯑꯃꯨꯛꯃꯨꯛ ꯍꯤꯟꯖꯥꯡꯁꯦꯀꯣ, ꯁꯦꯕꯣꯠꯀ ꯇꯧꯕꯁꯤꯗ ꯁꯨꯝ ꯎꯠꯅꯤꯡꯕꯒꯤ ꯇꯧꯔꯤ꯫ ꯑꯩꯅ ꯇꯣꯠꯂꯤꯁꯦ ꯌꯥꯝ ꯋꯥꯕꯗꯣ, ꯄ꯭ꯂꯦꯠꯁꯦ ꯊꯝꯐꯝ ꯂꯩꯇꯕꯒꯤ ꯁꯨꯃꯥꯏꯅ ꯂꯩꯔꯤꯅꯦꯕꯀꯣ꯫ ꯇꯣꯈꯥꯏꯔꯦ ꯀꯦꯃꯦꯔꯥ ꯃꯃꯥꯡꯁꯤꯗ ꯍꯦꯛꯇ꯫ ꯍꯌꯥ꯫ ꯏꯆꯥ ꯅꯨꯄꯥꯅ ꯉꯁꯤ ꯅꯥꯏꯠ ꯂꯣꯏꯁꯤꯟꯕ ꯅꯨꯃꯤꯠꯅꯤ꯫ ꯁꯤꯡꯖꯨꯁꯦ ꯊꯨꯝ ꯍꯥꯞꯄꯝꯗꯔꯦ꯫ ꯃꯌꯥꯝ ꯊꯨꯝ ꯈꯤꯇ ꯍꯥꯞꯄꯨꯈꯤꯒꯦ꯫ ꯈꯔ ꯑꯗꯨꯝ ꯌꯥꯗꯧ ꯅꯠꯇ꯭ꯔꯣ? ꯊꯨꯝ ꯉꯁꯥꯏꯒꯤ ꯀꯩꯅꯣꯒꯤ, ꯅꯪꯒꯤ ꯋꯥꯏ ꯋꯥꯏꯒꯤ ꯇꯧꯕꯗꯣ꯫ ꯅꯝꯕ꯭ꯔꯥ ꯌꯦꯡꯉꯣ꯫ ꯌꯦꯡꯒꯦ꯫ ꯅꯝꯃꯦ꯫ ꯋꯥꯏ ꯋꯥꯏꯒꯤ ꯊꯨꯝ ꯌꯥꯎꯕꯗꯣ ꯑꯗꯨꯝ ꯅꯝꯕꯅꯦꯕ꯫ ꯌꯥꯅꯤ, ꯅꯪꯁꯨ ꯆꯥꯔ ꯌꯦꯡꯉꯣ꯫ ꯌꯥꯅꯤ, ꯌꯥꯔꯣꯏ꯫ ꯉꯁꯤꯗꯤ ꯉꯟꯕꯨ ꯉꯝꯂꯛꯑꯦ, ꯏꯁꯨ ꯅꯨꯄꯤꯁꯦ ꯈꯔ ꯉꯟꯅ ꯇꯨꯝꯈ꯭ꯔꯦ ꯃꯥ꯫ ꯑꯗꯨꯅ ꯑꯩ ꯆꯥꯛꯁꯦ ꯌꯦꯡꯉꯨꯅꯦ, ꯃꯥꯏ ꯆꯥꯛꯀ ꯑꯩꯒꯤ ꯆꯥꯛꯀ ꯈꯦꯠꯅꯅꯤ ꯌꯦꯡꯉꯣ ꯍꯣꯔꯦꯟ꯫ ꯑꯩꯗꯤ ꯈꯔ ꯑꯍꯜ ꯑꯩ ꯁꯤꯡꯖꯨꯁꯦ ꯑꯣꯏꯔꯕꯅꯤꯅ ꯌꯥꯝ ꯈꯔ ꯌꯥꯝ ꯆꯥꯗꯣꯏꯅꯦ꯫ ꯆꯥꯗ ꯌꯥꯗꯦ꯫ ꯁꯤꯡꯖꯨꯁꯦ ꯇꯣꯠ ꯇꯣꯠꯅ ꯇꯤꯟ ꯌꯣꯠꯂꯦ꯫ ꯌꯥꯝ ꯍꯧꯔꯒꯦ꯫ ꯑꯗꯨꯝ ꯆꯥꯔꯗꯝꯅꯤ꯫ ꯃꯌꯥꯝ ꯑꯩꯁꯨ ꯍꯧꯖꯔꯒꯦ, ꯍꯧꯅꯕ ꯇꯧꯁꯤꯟꯖꯔꯒꯦ꯫ ꯏꯁꯨ ꯅꯨꯄꯤ ꯇꯨꯝꯃꯤꯉꯩꯗꯀꯣ, ꯀꯥꯍꯧꯗꯗꯤ ꯃꯥ ꯍꯧꯒꯠꯂꯗꯤꯀꯣ꯫ ꯁꯤꯁꯤꯅ ꯍꯧꯖꯤꯛꯀꯥꯟꯁꯦ ꯌꯥꯝ ꯌꯦꯠꯂꯦꯕ꯫ ꯁꯤꯗ, ꯁꯤꯅ, ꯃꯥ ꯁꯤꯡꯖꯨꯁꯦ ꯎꯗꯔꯦ꯫ ꯑꯩꯈꯣꯏꯁꯦ꯫ ꯍꯧꯔꯕ ꯌꯦꯡꯉꯨ ꯃꯌꯥꯝ꯫ ꯃꯌꯥꯝ ꯑꯩꯁꯨ ꯍꯧꯖꯤꯟꯖꯔꯒꯦ꯫ ꯀꯣꯕꯤ ꯃꯅꯥꯁꯦ ꯑꯝꯇ ꯌꯦꯡꯉꯣ ꯃꯌꯥꯝ꯫ ꯁꯤꯅꯅꯦ ꯀꯣꯠꯂꯒ ꯍꯧꯖꯤꯛ ꯆꯥꯅꯤꯡꯉꯤꯕꯁꯦ꯫ ꯑꯩꯈꯣꯏ ꯃꯥꯏꯀ꯭ꯔꯣꯐꯣꯟꯒ ꯍꯥꯞꯆꯔꯔꯣꯏ꯫ ꯑꯣꯔꯤꯖꯤꯅꯦꯜꯁꯤꯅ ꯐꯔꯦ꯫ ꯃꯥꯏꯀ꯭ꯔꯣꯐꯣꯟ ꯍꯥꯞꯄꯨꯕ꯭ꯔꯥ ꯍꯥꯏꯕ, ꯃꯥꯏꯀ꯭ꯔꯣꯐꯣꯟꯁꯦ ꯁꯣꯏꯔꯦ꯫ ꯑꯁꯤ ꯍꯦꯛ ꯂꯩꯔꯛꯄꯗꯩ ꯑꯗꯨꯝ ꯁꯣꯏꯔꯕꯅꯦ, ꯑꯃꯨꯛꯁꯨ ꯍꯜꯂꯨꯔꯕꯅꯦ꯫ ꯏꯔꯣꯟꯕꯁꯦ ꯈꯤꯇꯪ ꯅꯛꯁꯟꯕꯤꯒꯦ, camera out of camera frame ꯑꯣꯏꯈ꯭ꯔꯦ꯫ ꯌꯥꯔꯦꯀꯣ? ꯍꯥꯎꯔꯦ, ꯍꯥꯎꯔꯦ, ꯆꯥꯛ ꯌꯥꯝ ꯆꯪꯉꯦ ꯁꯤꯗꯤ꯫ ꯑꯗꯨꯅꯦ꯫ ꯑꯩꯅ ꯆꯥꯛꯈꯣꯡꯒꯗꯤ ꯌꯥꯝ ꯆꯥꯎ ꯆꯥꯎ ꯍꯨꯛꯅꯤꯡꯉꯦ ꯁꯤꯗꯤ꯫ ꯍꯨꯛꯊꯧ꯫ ꯑꯩ ꯁꯤꯡꯖꯨꯁꯦ ꯆꯥꯛꯈꯨꯝꯗ ꯆꯥꯎ ꯆꯥꯎ ꯅꯝꯒꯦ ꯑꯩꯁꯨ꯫ ꯑꯩ ꯁꯤꯡꯖꯨꯅꯦꯕꯨ ꯍꯥꯏꯗꯤ ꯌꯥꯔꯦ, ꯍꯥꯎꯋꯦ꯫ ꯏꯔꯣꯟꯕ ꯑꯃ ꯆꯥꯒꯦ꯫ ꯑꯁꯤ ꯁꯤꯡꯖꯨꯁꯦ ꯌꯥꯝ ꯍꯥꯎꯋꯦ꯫ ꯌꯥꯝ ꯆꯥꯅꯤꯡꯗꯧꯕ ꯃꯥꯜꯂꯦ꯫ ꯑꯩ ꯁꯤꯡꯖꯨ ꯈꯨꯗꯤꯡꯃꯛ ꯍꯥꯎꯋꯤꯗ, ꯍꯥꯎꯇꯕ ꯂꯩꯇꯦ꯫ ꯏꯔꯣꯟꯕꯁꯨ ꯍꯥꯎꯋꯤ꯫ ꯌꯦꯟꯗꯦꯝꯁꯦ ꯀꯟꯇꯛ ꯀꯟꯇꯛ ꯇꯧꯔꯒꯅꯀꯣ, ꯌꯥꯝ ꯍꯥꯎꯕ ꯋꯥꯅꯤ꯫ ꯉꯁꯤꯒꯤ ꯚꯤꯗꯤꯑꯣꯁꯦ ꯃꯌꯥꯝ ꯁꯨꯡꯁꯣꯏ ꯁꯣꯏꯗꯅ ꯂꯥꯏꯛ, ꯁꯕꯁꯀ꯭ꯔꯥꯏꯕ ꯇꯧꯕꯤꯌꯨꯀꯣ꯫ ꯌꯥꯝ ꯋꯥꯅ ꯍꯣꯠꯅꯖꯔꯒ ꯏꯟꯗꯛꯁꯟ ꯊꯥꯡꯇꯣꯛꯑꯒꯅꯦ, ꯉꯥꯀꯤꯖꯧ ꯑꯃꯨꯛ ꯇꯥꯎꯅꯤ, ꯌꯦꯔꯨꯝ ꯑꯃꯨꯛ ꯍꯧꯅꯤ, ꯁꯤꯡꯖꯨ ꯃꯌꯥꯝ ꯑꯃꯨꯛ ꯇꯧꯅꯤ꯫ ꯌꯥꯝ ꯋꯥꯅ ꯁꯦꯝꯖꯕꯅꯤꯅ ꯁꯨꯡꯁꯣꯏ ꯁꯣꯏꯗꯅ ꯂꯥꯏꯛ ꯇꯧꯁꯟꯕꯤꯔꯝꯃꯣ, ꯁꯕꯁꯀ꯭ꯔꯥꯏꯕ ꯇꯧꯁꯟꯕꯤꯔꯝꯃꯣ꯫ ꯆꯥꯒꯦ ꯁꯤꯡꯖꯨ꯫ ꯆꯥꯛ ꯂꯣꯏꯗꯣꯔꯦ, ꯍꯥꯏꯐꯦꯠ꯫ ꯑꯩ ꯆꯥꯛ ꯂꯣꯏꯗꯣꯔꯦ꯫ ꯍꯥꯄꯛꯈꯣ, ꯌꯥꯅꯤ꯫ ꯑꯩ ꯁꯨꯝ ꯈꯨꯝꯖꯤꯟꯕ ꯈꯣꯠꯄ ꯇꯥꯏꯗ꯫ ꯑꯩ ꯐꯃꯨꯡꯗ ꯁꯨꯝꯃꯝꯕꯅꯦ꯫ ꯑꯩ ꯐꯃꯨꯡꯗ ꯇꯨꯝꯃꯒ ꯈꯔ, ꯍꯧꯖꯤꯛꯁꯦ ꯈꯔ ꯀꯩꯅꯣꯁꯦ, ꯋꯦꯗꯔꯁꯦ ꯈꯔ ꯅꯨꯡꯉꯥꯏꯔꯛꯑꯦ꯫ ꯑꯩ ꯈꯪꯉꯕꯅꯦ꯫ ꯌꯥꯔꯣꯏ꯫ ꯍꯥꯎꯋꯦ, ꯍꯥꯎꯋꯦ, ꯏꯔꯣꯟꯕꯁꯦ꯫ ꯃꯄꯥꯟ ꯆꯪꯉ ꯍꯧꯗꯣꯛꯈ꯭ꯔꯖꯥꯠꯂꯥ? ꯏꯕꯥꯅꯤ ꯁꯨꯃꯥꯏꯅ ꯆꯥꯃꯤꯟꯅꯅꯕ ꯐꯥꯟ ꯃꯆꯥ ꯑꯃꯃꯝ ꯂꯩꯗ ꯌꯥꯗꯦ꯫ ꯌꯥꯔꯣꯏ, ꯂꯩꯗꯧ꯫ ꯀꯤꯠꯆꯟꯗ ꯆꯥꯕꯁꯨꯀꯣ, ꯑꯩꯈꯣꯏꯒꯤ ꯗꯥꯏꯅꯤꯡ ꯇꯦꯕꯜꯁꯦ ꯃꯥꯏꯌꯣꯟꯁꯦ ꯆꯨꯝꯗꯕꯅꯤꯅ ꯁꯦꯝꯗꯣꯛ ꯁꯦꯝꯖꯤꯟꯒ ꯌꯥꯝ ꯆꯪꯉꯦꯕꯀꯣ꯫ ꯁꯤ ꯆꯥꯕꯅ ꯈꯔ ꯃꯉꯥꯜꯁꯨ ꯈꯔ ꯂꯩ꯫ ꯍꯥꯎꯋꯦ ꯃꯌꯥꯝ꯫ ꯏꯁꯨ ꯍꯧꯒꯠꯈ꯭ꯔꯦ꯫ ꯀꯣꯕꯤꯗ ꯌꯥꯔꯔꯣꯏ꯫ ꯍꯥꯎꯔꯦ ꯁꯤꯡꯖꯨꯁꯦ꯫ ꯑꯁ, ꯃꯥꯏ ꯀꯣꯕꯤꯁꯦ ꯑꯩꯗꯤ ꯀꯣꯠꯂꯣꯏꯅ ꯈꯟꯕꯅꯦ꯫ ꯑꯁ, ꯍꯥꯎꯔꯝꯃꯦꯅꯦꯍꯦ꯫ ꯇꯨ꯫ ꯇꯨꯝꯁꯤꯠ ꯐꯥꯗꯕꯩꯅꯤ ꯁꯤ ꯀꯞꯄꯤꯁꯦ꯫ ꯁꯨꯝ ꯏꯃꯧ ꯅꯨꯄꯤꯒ ꯄꯨꯟꯅ ꯁꯨꯝ ꯂꯩꯗꯅꯀꯣ, ꯁꯨꯝ ꯆꯥꯃꯤꯟ ꯊꯛꯃꯤꯟꯅꯕ, ꯃꯥꯒꯤ ꯁꯨꯇꯤ ꯃꯇꯝꯗ ꯑꯗꯨꯒꯤ ꯇꯧꯖꯕꯅꯤꯀꯣ ꯃꯌꯥꯝ꯫ ꯃꯦꯃꯣꯔꯤ ꯑꯣꯏꯅꯕ ꯍꯥꯏꯅ ꯁꯨꯝ ꯊꯝꯍꯧꯔꯤꯅꯤ ꯍꯥꯏꯁꯦ꯫ ꯀꯅꯥ ꯈꯪꯅꯤ, ꯃꯥꯁꯨ ꯍꯌꯦꯡ ꯃꯆꯥ ꯃꯃꯧ ꯑꯃꯨꯛ ꯃꯥꯒꯤꯁꯨ ꯂꯩꯔꯛꯑꯒꯗꯤꯀꯣ, ꯑꯩꯈꯣꯏ ꯏꯅꯦꯝꯄꯣꯛꯇꯣ ꯁꯨꯃꯥꯏꯅ ꯇꯧꯔꯒ ꯑꯩꯒ ꯁꯨꯃꯥꯏ ꯁꯨꯃꯥꯏꯅ ꯇꯧꯏ ꯀꯥꯏ ꯍꯥꯏꯗꯣ ꯎꯖꯔꯒꯗꯤꯀꯣ, ꯑꯗꯨꯒꯤ ꯃꯇꯨꯡ ꯇꯥꯔꯛꯄꯗꯀꯣ ꯑꯐꯕ ꯔꯤꯂꯦꯁꯟ ꯂꯩꯅꯕ ꯇꯧꯖꯕꯅꯦ꯫ ꯃꯥꯏ ꯀꯣꯕꯤ ꯃꯅꯥꯒ ꯍꯨꯃꯥꯏ ꯍꯣꯡꯒꯠꯈ꯭ꯔꯦ꯫ ꯍꯥꯎꯋꯦ꯫ ꯍꯥꯎꯋꯦ ꯀꯣꯕꯤꯁꯦ꯫ ꯑꯩꯅ ꯍꯥꯎꯔꯅꯤ ꯈꯪꯉ ꯂꯩꯔꯛꯑꯕ ꯀꯣꯕꯤ꯫ ꯁꯤꯡꯖꯨ ꯀꯨꯞꯁꯨꯁꯨ ꯑꯃꯨꯛꯇꯪ ꯆꯥꯔꯛꯈꯤꯅꯤ ꯁꯤꯒꯤ ꯀꯣꯕꯤ ꯃꯅꯥꯁꯦ꯫ ꯃꯌꯥꯝ ꯆꯥꯔꯛꯑꯣꯔꯥ ꯆꯥꯔꯛꯀꯅꯨꯔꯥ ꯍꯥꯏꯕꯤꯔꯛꯑꯣ꯫ ꯌꯥꯝ ꯄꯥꯝꯕꯅꯦ ꯃꯥꯗꯣ ꯀꯨꯞꯁꯨꯒꯨꯝꯕꯗꯣ꯫ ꯁꯣꯐꯥꯗ ꯐꯝꯕꯁꯨ ꯋꯥꯡꯃꯟꯕ, ꯃꯈꯥꯗ ꯐꯝꯕꯁꯨ ꯅꯦꯝꯃꯟꯕ꯫ ꯆꯥꯛꯁꯦ ꯑꯃꯨꯛ ꯍꯥꯞꯄꯝꯅꯦ꯫ ꯃꯌꯥꯝ, ꯑꯩꯈꯣꯏ ꯐꯥꯟ ꯑꯅꯤ ꯗꯔꯀꯥꯔ ꯑꯣꯏꯔꯦ, ꯀꯅꯥꯅꯣ ꯑꯝꯇ ꯁ꯭ꯄꯣꯟꯁꯔ ꯇꯧꯕꯤꯔꯣ꯫ ꯐꯖꯅ ꯆꯥꯛ ꯆꯪꯉꯦ ꯉꯁꯤꯒꯤ ꯏꯔꯣꯝꯕꯁꯤꯗꯤ꯫ ꯑꯩꯅ ꯈꯤꯇꯪ ꯆꯥꯅꯤꯡꯉꯨꯕ, ꯀꯩꯅꯣ ꯇꯧꯕ ꯊꯣꯛꯑꯕ ꯖꯥꯠꯂ ꯈꯪꯗꯦ꯫ ꯌꯥꯝ ꯍꯥꯎ ꯆꯥꯅꯕ ꯍꯥꯏꯇꯥꯔꯦ꯫ ꯑꯩꯅ ꯊꯣꯡꯕ ꯍꯩꯕꯩꯅꯦ, ꯍꯥꯎꯕꯅꯦ ꯊꯥꯒꯠꯅꯤꯡꯗꯦꯅꯦ꯫ ꯑꯗꯨꯕꯨꯗꯤ ꯑꯗꯨꯝ ꯈꯪ ꯂꯩꯔꯛꯄꯅꯦ ꯀꯩꯅꯣ ꯅꯪ ꯑꯗꯨꯅꯦ꯫ ꯊꯣꯡꯕꯁꯦ꯫ ꯀꯣꯠꯊꯒꯦ, ꯆꯥꯊꯒꯦ꯫ ꯀꯩꯗꯧꯔꯤꯒꯦ ꯅꯠꯇ꯭ꯔꯥ? ꯎꯁꯨ ꯆꯥꯁꯦ ꯅꯣꯡꯃ꯫ ꯆꯦꯡ ꯅꯠꯇꯕ ꯀꯩꯅꯣ꯫ ꯆꯦꯡꯀꯨꯞ꯫ ꯆꯦꯡꯄꯥꯛ ꯑꯣꯏꯒꯦꯔꯥ, ꯃꯪꯒꯜ ꯑꯣꯏꯒꯦꯔꯥ꯫ ꯅꯪꯅ ꯅꯍꯥꯟ ꯂꯩꯔꯛꯄ ꯆꯦꯡꯄꯥꯛꯇꯣ ꯑꯣꯟꯅꯔꯦ꯫ ꯑꯩꯅ ꯗ꯭ꯔꯥꯏ ꯑꯣꯏꯅ ꯉꯧꯕꯗꯣ ꯌꯥꯝ ꯄꯥꯕꯗꯣ ꯑꯣꯏꯒꯗꯕꯅꯦꯕ, ꯀꯜꯂꯤꯗꯣ ꯆꯥꯕꯗ꯫ ꯉꯥꯀꯤꯖꯧꯁꯦ ꯁꯨꯃꯥꯏꯅ ꯌꯥꯝ ꯀꯩꯅꯣ ꯇꯧꯅ ꯉꯧꯗ꯭ꯔꯒꯗꯤ ꯆꯥꯕꯁꯨ ꯃꯅꯝ ꯃꯍꯥ ꯅꯝꯅꯦꯅ ꯀꯩꯝ ꯀꯩꯅꯣ ꯇꯧꯅ ꯆꯥꯕ ꯌꯥꯏꯕꯨ ꯑꯩꯈꯣꯏꯒꯤ ꯋꯥꯔꯤ ꯑꯃ ꯂꯩꯕꯅꯦ꯫ ꯑꯩꯈꯣꯏꯒꯤ ꯉꯥꯇꯣꯟ ꯉꯥꯔꯤ ꯆꯤꯛꯄꯗ ꯃꯆꯥ ꯈꯨꯅꯤꯡꯅ ꯊꯤꯟꯇꯠꯂꯦꯅ꯫ ꯑꯗꯨꯒꯤ ꯇꯥꯏꯞ ꯇꯧꯔꯦ꯫ ꯎꯏꯁꯟꯕ ꯑꯃ ꯆꯪꯉꯦꯕ꯫ ꯒ꯭ꯌꯥꯁ ꯂꯣꯏꯈꯤꯕ ꯃꯄꯥ ꯆꯥꯅꯈꯤꯕ ꯑꯣꯏꯔꯝꯅꯤ꯫ ꯍꯥꯎꯈ꯭ꯔꯦ, ꯍꯥꯎꯈ꯭ꯔꯦ, ꯍꯥꯎꯈ꯭ꯔꯦ꯫ ꯉꯥꯀꯤꯖꯧꯁꯦ ꯑꯩꯗꯤ ꯆꯥ ꯉꯝꯗꯧ ꯃꯥꯟꯗꯦ꯫ ꯍꯟꯗꯛꯇꯤ ꯅꯤꯉꯣꯜ ꯆꯥꯛꯀꯧꯕꯁꯨ ꯇꯧꯗꯧꯔꯦ꯫ ꯋꯥꯍꯩ 5-10ꯗ ꯐꯣꯡꯗꯣꯛꯄꯤꯌꯨ꯫ ꯏꯃꯥ ꯀꯔꯤ ꯐꯥꯎꯕꯤꯒꯦ? ꯃꯌꯥꯝ ꯀꯩꯅꯣꯝꯇꯒ ꯍꯥꯏꯖꯍꯧꯒꯦ꯫ ꯏꯅꯦ ꯏꯃꯧ ꯁꯨꯃꯥꯏꯅ ꯄꯨꯜꯂꯤꯉꯩꯁꯤꯗ, ꯍꯟꯗꯛ ꯃꯅꯤꯄꯨꯔꯗꯀꯣ ꯏꯆꯥ ꯏꯅꯥꯎ ꯃꯌꯥꯝ ꯑꯔꯥꯝꯕꯥꯏ ꯇꯦꯡꯒꯣꯜꯅꯀꯣ ꯔꯤꯂꯤꯐ ꯀꯦꯝꯗ ꯂꯩꯔꯤꯕ ꯏꯆꯤꯟ ꯏꯅꯥꯎ ꯃꯌꯥꯝ, ꯏꯆꯥꯁꯤꯡꯀꯣ, ꯃꯌꯥꯝꯁꯦ ꯆꯥꯛꯀꯧꯒꯅꯤꯅ ꯕꯥꯇꯣꯟꯒ ꯆꯠꯄꯗꯣ ꯌꯥꯝ ꯁꯥꯊꯤꯅ ꯅꯨꯡꯁꯤ꯫ ꯊꯥꯒꯠꯅꯤꯡꯉꯥꯏꯅꯤ꯫ ꯏꯃꯣꯁꯅꯦꯜ ꯑꯣꯏꯒꯦ ꯇꯧꯋꯦ꯫ ꯊꯥꯒꯠꯅꯤꯡꯉꯥꯏ꯫ ꯉꯁꯥꯏꯒꯤ ꯅꯣꯛ ꯅꯣꯛ ꯆꯥꯔꯝꯃꯒ ꯆꯥꯛꯀꯧꯕ ꯄꯜꯂꯛꯄꯗ ꯄꯤ ꯇꯥꯏ꯫ ꯆꯥꯔꯀꯥꯟꯗ ꯀꯞꯄ ꯐꯠꯇꯦ꯫ ꯑꯃꯨꯛ ꯏꯅꯧ ꯅꯧꯅ ꯑꯩꯒꯤ ꯏꯔꯥꯜ ꯇꯥꯔꯦ꯫ ꯑꯩꯅ ꯃꯣꯟ ꯐꯣꯡꯗꯣꯛꯄꯤꯔꯦ꯫ ꯑꯩꯅ ꯃꯣꯟ ꯈꯤꯇꯪ ꯐꯣꯡꯗꯣꯛꯄꯤꯌꯣꯅ ꯍꯥꯏꯕꯩ ꯑꯩ ꯏꯔꯥꯜ ꯇꯥꯔꯦ꯫ ꯀꯞꯊꯣꯛꯈ꯭ꯔꯦ꯫ ꯁꯤ ꯀꯔꯤ ꯄꯤꯖꯔ ꯑꯃꯨꯛ ꯊꯦꯡꯅꯅꯤ꯫ ꯃꯃꯤ ꯄꯨꯔꯥ ꯁꯤꯟꯈ꯭ꯔꯅꯤ ꯑꯩ ꯃꯆꯨꯁꯦ꯫ ꯁꯦꯕꯣꯠꯁꯤꯗꯤ ꯏꯔꯣꯝꯕꯅ ꯍꯥꯎꯋꯦ, ꯊꯣꯡꯕꯕꯨꯗꯤ꯫ ꯊꯣꯡꯕꯗ ꯔꯥꯁꯤꯁꯦ ꯈꯪꯗꯦ, ꯏꯌꯥꯎ ꯌꯥꯎꯗꯦ꯫ ꯕꯣꯔꯤꯒ ꯊꯣꯡꯕꯕꯨꯗꯤ ꯍꯥꯎꯕꯨꯗꯤ ꯍꯥꯎꯋꯦ, ꯑꯗꯨꯑꯣꯏꯁꯨ ꯑꯩ ꯏꯔꯣꯝꯕꯅ ꯑꯩ ꯑꯃꯇꯪ ꯈꯥꯏꯕ ꯃꯊꯪꯗ ꯆꯝꯅ ꯑꯝꯇ ꯀꯥꯡꯁꯣꯏ ꯆꯥꯒꯦꯅ꯫ ꯌꯦꯔꯨꯝꯗꯤ ꯅꯪ ꯆꯥꯖꯔꯣ꯫ ꯉꯥꯁꯤꯁꯨ ꯉꯝꯗꯧ ꯃꯥꯟꯗꯦ꯫ ꯏꯀꯥꯏ, ꯑꯃꯨꯛ ꯄꯤꯁꯜꯂꯦ꯫ ꯑꯩ ꯏꯀꯥꯏ ꯀꯣꯕꯤ ꯃꯅꯥ ꯑꯝꯇ ꯈꯜꯂꯒ ꯅꯪ꯫ ꯆꯥꯕꯗ ꯉꯥꯎꯖꯩ ꯍꯟꯗꯛ ꯃꯃꯥꯟꯅꯕꯤ ꯆꯥꯛꯀꯧꯔ ꯀꯞꯄꯗꯣ꯫ ꯀꯩꯒꯤ ꯀꯞꯄꯤꯕ? ꯃꯃꯥꯟꯅꯕꯤ ꯂꯨꯍꯣꯡꯒꯗꯧꯔꯦꯅ꯫ ꯂꯨꯅ ꯇꯤꯟꯅꯔꯛꯄ ꯃꯃꯥꯟꯅꯕꯤ꯫ ꯏꯔꯣꯟꯕ ꯂꯧꯔꯒꯦ꯫ ꯃꯥꯒ ꯆꯥꯃꯤꯟꯅꯕꯗꯪ ꯂꯧꯔꯣ꯫ ꯃꯥꯒ ꯆꯥꯃꯤꯟꯅꯕ ꯅꯨꯄꯤꯗꯨ ꯑꯣꯏ ꯆꯥꯔꯣ꯫ ꯈꯪꯗꯦ꯫ ꯃꯥꯏ ꯚꯤꯗꯤꯑꯣꯒ ꯍꯦꯛ ꯅꯝꯕꯤꯔꯒ꯫ ꯊꯣꯏꯗꯤꯡ ꯍꯥꯎꯋꯦ꯫ ꯆꯥꯛꯀꯧꯕ ꯄꯜꯂꯛꯄꯗ ꯑꯩ ꯃꯨꯗ ꯑꯣꯐ ꯂꯩꯔꯦ꯫ ꯑꯩꯈꯣꯏꯕꯨꯗꯤ ꯀꯩꯁꯨꯝ ꯈꯟꯗ꯭ꯔꯦꯀꯣ, ꯀꯧꯕ ꯀꯧꯗꯕ ꯍꯥꯏꯗꯤ꯫ ꯑꯗꯨ ꯑꯣꯏꯔꯒꯁꯨ ꯅꯍꯥ ꯑꯣꯏꯔꯤꯕꯁꯤꯡꯁꯤꯗꯤ ꯑꯩꯈꯣꯏꯅ ꯅꯍꯥ ꯑꯣꯏꯔꯤꯉꯩꯗ ꯆꯠꯅꯤꯡꯉꯛꯄꯗꯣ ꯅꯤꯡꯁꯤꯡꯉꯛꯑꯦ꯫ ꯑꯩꯁꯨ ꯍꯦꯛ ꯂꯨꯍꯣꯡꯕꯗ ꯉꯁꯤꯐꯥꯎ ꯆꯥꯛꯀꯧꯗ꯭ꯔꯤꯁꯤꯗꯤ꯫ ꯀꯧꯗ꯭ꯔꯤ꯫ ꯀꯞꯄꯣ꯫ ꯂꯣꯏꯔꯕꯣ? ꯂꯣꯏꯗ꯭ꯔꯤꯅꯦ, ꯆꯥꯛꯈꯣꯝ ꯑꯃꯈꯛꯇ ꯉꯥꯏꯁꯤꯜꯂꯛꯑꯝꯕꯅꯦ꯫ ꯑꯩꯗꯤ ꯈꯣꯡꯖꯦꯜ ꯀꯪꯗ꯭ꯔꯣ ꯇꯣ? ꯑꯩꯈꯣꯏꯒꯤ ꯃꯥ ꯉꯥꯏꯅꯦ꯫ ꯉꯁꯥꯏ ꯀꯞꯈꯤꯗꯥꯏꯅꯦ ꯊꯣꯡꯕꯗꯣ, ꯆꯥꯛꯁꯨ ꯀꯔꯝ ꯀꯥꯟ ꯂꯣꯏꯔꯕ? ꯑꯩꯗꯤ ꯏꯃꯣꯁꯅꯦꯜ ꯌꯥꯝ ꯀꯨꯏ ꯀꯨꯏꯅ ꯑꯣꯏꯒꯟꯗꯦꯗ꯫ ꯐꯠ ꯂꯥꯎꯅ ꯑꯩꯈꯣꯏꯒꯤ ꯊꯃꯣꯏꯗ ꯊꯨꯛ ꯂꯥꯎꯕ ꯑꯃ ꯐꯥꯎꯕꯗꯣ, ꯑꯗꯨꯒꯤꯅꯤ꯫ ꯁꯥꯎꯕꯁꯨ ꯌꯥꯝ ꯀꯨꯏꯅ ꯁꯥꯎꯕ ꯍꯩꯇꯦ ꯑꯩꯗꯤ꯫ ꯑꯦ, ꯀꯦꯃꯦꯔꯥ, out of camera ꯆꯠꯈ꯭ꯔꯦ, ꯆꯠꯈ꯭ꯔꯦ, ꯆꯤꯡꯅꯔꯣ꯫ ꯑꯩꯈꯣꯏꯁꯦ ꯃꯌꯥꯝꯗ ꯆꯥꯕꯁꯦ ꯌꯥꯝ ꯁꯣ ꯇꯧꯅꯤꯡꯅ ꯇꯧꯕꯗꯤ ꯅꯠꯇꯦ, ꯁꯨꯝ ꯋꯥꯔꯤ ꯋꯥꯇꯥꯏ ꯁꯥꯟꯅꯕ ꯑꯣꯏꯅ ꯁꯨꯝ ꯆꯥꯕꯩ ꯋꯥꯅꯦꯕꯀꯣ꯫ ꯃꯌꯥꯝꯅ ꯀꯩꯅꯣ ꯇꯧꯔꯒ ꯑꯩꯈꯣꯏꯅ ꯑꯗꯨꯝ ꯄꯨꯡꯆꯥ ꯆꯥ ꯂꯩꯕꯒꯤ ꯋꯥꯐꯝ ꯅꯠꯇꯦ꯫ ꯁꯤꯗꯤ ꯅꯣꯡꯃꯒꯤ ꯆꯥꯐꯝ ꯊꯣꯛꯄ ꯆꯥꯛꯇꯨꯅꯦꯕ ꯑꯩꯈꯣꯏꯅ ꯆꯥꯔꯤꯁꯦ꯫ ꯑꯗꯩꯗ ꯚꯤꯗꯤꯑꯣ ꯈꯔ ꯅꯝꯁꯤꯜꯂꯒ ꯃꯌꯥꯝꯅ ꯁꯨꯝ ꯋꯥꯔꯤ ꯋꯥꯇꯥꯏ ꯁꯨꯝ ꯏꯟꯇꯔꯦꯛꯁꯟ ꯁꯨꯝ ꯇꯧꯕꯩ ꯋꯥꯅꯤꯗ꯫ ꯃꯌꯥꯝ ꯋꯥꯔꯧꯕꯤꯅꯨ꯫ ꯃꯌꯥꯝ, ꯚꯤꯗꯤꯑꯣꯁꯦ ꯃꯇꯥꯡ ꯁ꯭ꯋꯥꯏꯗ ꯂꯣꯏꯁꯤꯟꯖꯔꯒꯦ꯫ ꯑꯩꯅ ꯃꯔꯛꯇ ꯑꯥꯎꯠ ꯑꯣꯐ ꯀꯟꯇ꯭ꯔꯣꯜꯗ ꯅꯣꯛꯈꯤꯕ, ꯁꯣꯏꯈꯤꯕ, ꯂꯥꯟꯈꯤꯕ ꯌꯥꯎꯔꯁꯨ ꯉꯥꯛꯄꯤꯒꯅꯤ ꯃꯌꯥꯝ꯫ ꯅꯠꯇꯦ, ꯍꯔꯥꯎ ꯍꯔꯥꯎ ꯂꯩꯔꯝꯃꯒꯀꯣ, ꯑꯩꯅ ꯏꯃꯣꯁꯅꯦꯜ ꯊꯛ ꯂꯥꯎ ꯑꯣꯏꯁꯜꯂꯛꯄꯗꯨꯗ ꯑꯩꯁꯨ ꯀꯩ ꯇꯧꯗꯣꯏꯅꯣ ꯈꯪꯗꯕ꯫ ꯇꯧꯐꯝ ꯈꯪꯗꯕꯗꯣ ꯃꯥꯁꯨ꯫ ꯅꯠꯇꯦ, ꯃꯇꯥꯡ ꯆꯥꯅ ꯑꯩꯁꯨ ꯉꯥꯛꯀꯤꯖꯧꯗ ꯆꯤꯛꯑ ꯄꯟꯕ ꯃꯇꯥꯡꯁꯨ ꯑꯣꯏꯊꯣꯛꯈ꯭ꯔꯦꯕ꯫ ꯑꯗꯩ ꯀꯩ ꯇꯧꯗꯣꯏꯅꯣꯕꯁꯦ? ꯑꯗꯣ ꯃꯌꯥꯝ ꯋꯥꯔꯧꯕꯤꯅꯨ, ꯑꯩ ꯅꯣꯛꯅꯕ ꯅꯠꯆꯗꯦ꯫ ꯍꯣꯏ, ꯃꯌꯥꯝ ꯍꯟꯗꯛꯇꯤ ꯃꯌꯥꯝ ꯀꯣ, ꯃꯅꯤꯄꯨꯔꯗ ꯁꯨꯃꯥꯏꯅ ꯇꯧꯗꯅ, ꯏꯆꯥ ꯏꯅꯥꯎ ꯃꯌꯥꯝꯁꯤꯡꯁꯦꯀꯣ, ꯑꯝꯇꯪ ꯃꯣꯃꯣꯟ ꯅꯣꯛꯅꯀꯣ, ꯃꯥꯏ ꯃꯥꯏ ꯂꯩꯐꯝꯗ ꯍꯟꯖꯜꯂꯒꯀꯣ, ꯌꯥꯝꯅ ꯅꯨꯡꯉꯥꯏꯅ ꯇꯪꯗꯨ ꯂꯩꯇꯥꯅ ꯂꯩꯕ ꯉꯝꯕ ꯑꯗꯨꯃꯛ ꯑꯣꯏꯅꯕ, ꯑꯣꯏꯕ ꯑꯣꯏꯔꯁꯅꯨ ꯍꯥꯏꯕ ꯁꯤꯃ ꯑꯩꯈꯣꯏ ꯍꯥꯏꯖꯔꯝꯒꯦ꯫ ꯃꯌꯥꯝ ꯉꯁꯤꯒꯤꯗꯤ ꯁ꯭ꯋꯥꯏꯗ ꯀꯣꯏꯅꯔꯁꯤꯀꯣ꯫ ꯕꯥꯏ ꯕꯥꯏ꯫